ꯑꯁꯥꯝꯒꯤ ꯗꯤꯃꯥ ꯍꯁꯥꯎ ꯗꯤꯁꯇ꯭ꯔꯤꯛꯇ ꯑꯀꯟꯕ ꯃꯑꯣꯡꯗ ꯅꯣꯡ ꯆꯨꯒꯅꯤ ꯍꯥꯏꯕꯒꯤ ꯔꯤꯄꯣꯔꯠ ꯂꯩꯕ ꯃꯔꯝꯅ, ꯃꯁꯤꯗꯒꯤ ꯆꯦꯛꯁꯤꯟ ꯊꯧꯔꯥꯡ ꯂꯧꯈꯠꯄ ꯑꯣꯏꯅ ꯍꯥꯐꯂꯣꯡ ꯁꯤꯜꯆꯔ ꯂꯝꯕꯤ ꯄꯔꯤꯡꯗ ꯉꯁꯤ ꯅꯨꯃꯤꯗꯥꯡ ꯄꯨꯡ 8ꯗꯒꯤ ꯑꯆꯧꯕ ꯃꯈꯜꯒꯤ ꯒꯥꯔꯤ ꯈꯨꯗꯤꯡꯃꯛ ꯆꯠꯄꯗ ꯑꯊꯤꯡꯕ ꯊꯝꯈ꯭ꯔꯦ꯫ ꯗꯤꯁꯇ꯭ꯔꯤꯛ ꯑꯁꯤꯗ ꯀꯥ ꯍꯦꯟꯅ ꯅꯣꯡ ꯆꯨꯒꯅꯤ ꯍꯥꯏꯅ IMDꯅ ꯄꯤꯕ ꯔꯤꯄꯣꯔꯠ ꯑꯃꯒꯤ ꯃꯇꯨꯡ ꯏꯟꯅ, ꯆꯦꯛꯁꯤꯟ ꯊꯧꯔꯥꯡ ꯑꯗꯨ ꯗꯤꯁꯇ꯭ꯔꯤꯛ ꯑꯁꯤꯒꯤ ꯗꯤꯁꯇ꯭ꯔꯤꯛ ꯗꯤꯖꯥꯁꯇꯔ ꯃꯦꯅꯦꯖꯃꯦꯟꯠ ꯑꯣꯊꯣꯔꯤꯇꯤ, DDMAꯅ ꯆꯦꯔꯣꯜ ꯑꯃ ꯊꯣꯛꯇꯨꯅ ꯑꯊꯤꯡꯕ ꯑꯗꯨ ꯊꯝꯈꯤꯕꯅꯤ ꯍꯥꯏꯔꯤ꯫ ꯆꯦꯔꯣꯜ ꯑꯗꯨꯒꯤ ꯃꯇꯨꯡ ꯏꯟꯅ, ꯕꯔꯥꯛ ꯇꯝꯄꯥꯛ ꯇꯝꯅ ꯆꯠꯂꯤꯕ ꯒꯥꯔꯤꯁꯤꯡꯅ ꯃꯦꯘꯥꯂꯌꯥ ꯐꯥꯎꯗꯨꯅ ꯆꯠꯄ ꯑꯇꯣꯞꯄ ꯂꯝꯕꯤꯁꯤꯡꯗ ꯆꯠꯅꯕ ꯄꯥꯎꯇꯥꯛ ꯄꯤꯈꯤ꯫ ꯍꯤꯔꯝ ꯑꯁꯤꯒ ꯃꯔꯤ ꯂꯩꯅꯅ ꯗꯤꯁꯇ꯭ꯔꯤꯛ ꯑꯁꯤꯒꯤ DCꯁꯨ ꯑꯣꯏꯔꯤꯕ DDMAꯒꯤ ꯆꯦꯌꯔꯃꯦꯟ ꯁꯤꯃꯟꯇ ꯀꯨꯃꯥꯔ ꯗꯥꯁꯅ ꯍꯥꯏ, ꯈꯨꯗꯣꯡꯊꯤꯕ ꯊꯣꯛꯇꯅꯕ ꯃꯤꯌꯥꯝꯅ ꯆꯦꯛꯁꯤꯟꯅ ꯂꯩꯕꯤꯌꯨ꯫ ꯇꯉꯥꯏ ꯐꯗꯕ ꯃꯔꯝꯒꯤ ꯆꯠꯄ ꯅꯠꯇꯅ ꯃꯔꯝ ꯂꯩꯇꯅ ꯃꯤꯌꯥꯝꯅ ꯃꯄꯥꯜꯗ ꯊꯣꯛꯄꯤꯒꯅꯨ꯫ ꯈꯨꯗꯣꯡꯊꯤꯕ ꯊꯣꯛꯄꯒꯤ ꯐꯤꯕꯝ ꯂꯥꯛꯂꯕꯗꯤ ꯔꯤꯂꯤꯐ ꯀꯦꯝꯞꯁꯤꯡ ꯍꯥꯡꯗꯣꯛꯄ ꯌꯥꯕ ꯁ꯭ꯀꯨꯜꯁꯤꯡ ꯃꯥꯡꯖꯧꯅꯅ ꯈꯟꯗꯣꯛꯇꯨꯅ ꯊꯝꯂꯦ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯆꯥꯅ ꯊꯛꯅꯕ ꯌꯥꯎꯅ ꯇꯉꯥꯏ ꯐꯗꯅ ꯆꯪꯕ ꯄꯣꯠꯂꯝꯁꯤꯡ ꯋꯥꯠꯇꯅ ꯊꯝꯅꯕ ꯊꯧꯔꯥꯡ ꯂꯧꯈꯠꯂꯦ ꯍꯥꯏꯅ ꯃꯍꯥꯛꯅ ꯐꯣꯡꯗꯣꯛꯈꯤ꯫ ꯄꯟꯕ ꯌꯥꯕꯗꯤ, ꯃꯃꯥꯡꯒꯤ ꯌꯨꯝꯁꯀꯩꯁ ꯅꯨꯃꯤꯠꯀꯤ ꯅꯨꯃꯤꯗꯥꯡꯗ ꯀꯥ ꯍꯦꯟꯅ ꯆꯨꯈꯤꯕ ꯅꯣꯡꯅ ꯃꯔꯝ ꯑꯣꯏꯔꯒ ꯍꯔꯥꯡꯒꯖꯥꯎ ꯑꯃꯗꯤ ꯃꯤꯌꯨꯡꯈ꯭ꯔꯣꯒꯤ ꯂꯝꯕꯤ ꯄꯔꯤꯡ ꯑꯁꯤ ꯏꯁꯤꯡꯅ ꯊꯨꯝꯖꯤꯟꯈꯤꯕꯗꯒꯤ ꯆꯠꯊꯣꯛ ꯆꯠꯁꯤꯟ ꯌꯥꯈꯤꯗꯕꯅꯤ꯫